ꯐꯖꯗ꯭ꯔꯥ ꯃꯥꯃꯣ ꯌꯨꯝꯁꯦ? ꯈꯤꯇꯪꯅꯅꯦ ꯕꯤꯈꯥꯅꯤ ꯆꯠꯁꯤꯔꯣ? ꯆꯥꯛ ꯆꯥꯔꯝꯃꯦ, ꯆꯥꯛ ꯆꯥꯏꯁꯨ꯫ ꯃꯣꯕꯥꯏꯜ ꯌꯦꯡꯉꯤ꯫ ꯌꯨꯝ ꯐꯖ ꯁꯥꯒꯠꯂꯝꯃꯦꯍꯦ꯫ ꯂꯨꯍꯣꯡ ꯃꯃꯥꯡ ꯂꯣꯏꯁꯟꯗꯣꯏꯃꯤꯅꯦ꯫ ꯍꯦꯜꯂꯣ ꯑꯦꯕ꯭ꯔꯤꯋꯥꯟ, ꯑꯩꯒꯤ ꯑꯅꯧꯕ ꯚꯤꯗꯤꯑꯣꯁꯤꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯁꯥꯒꯠꯄ ꯃꯌꯥꯝ, ꯑꯩ ꯍꯧꯖꯤꯛꯅꯦꯀꯣ, ꯌꯥꯎꯁꯪ ꯕꯤꯈꯥꯅꯤ ꯆꯧꯒꯦꯅ ꯂꯣꯏꯁꯟꯕ ꯂꯣꯏꯔꯦ꯫ ꯁꯤꯒꯤ ꯗ꯭ꯔꯦꯁꯁꯦ ꯁꯨꯝ ꯁꯦꯠꯂꯦ ꯀꯣ꯫ ꯑꯗꯣ ꯑꯩ ꯑꯥꯐꯇꯔ 6 ꯏꯌꯥꯔ ꯃꯇꯨꯡꯗꯅꯦ ꯑꯩꯅ ꯕꯤꯈꯥꯅꯤꯕ ꯆꯠꯀꯦꯅ ꯍꯧꯖꯤꯛ ꯉꯁꯤ ꯀꯨꯝꯁꯤꯁꯦ ꯊꯣꯛꯂꯛꯏꯁꯦꯀꯣ꯫ ꯍꯥꯀꯨꯝꯁꯨ ꯆꯠꯍꯧꯗ꯭ꯔꯦ꯫ 6 ꯏꯌꯥꯔ ꯄꯨꯔꯥ ꯐꯥꯔꯦ ꯑꯩꯅ ꯆꯠꯇ꯭ꯔꯤꯁꯦꯀꯣ꯫ ꯑꯗꯣ ꯃꯤꯕꯨ ꯆꯠꯃꯤꯟꯅꯔꯨꯒꯦ, ꯑꯩꯈꯣꯏ ꯂꯩꯀꯥꯏꯒꯤ ꯃꯧꯁꯤꯡ ꯑꯩꯈꯣꯏ ꯇꯧꯔꯒ ꯆꯠꯃꯤꯟꯅꯗꯣꯏꯅꯦ꯫ ꯑꯗꯣ ꯁꯦ ꯑꯩꯈꯣꯏꯒꯤ ꯐꯨꯜ ꯂꯩꯔꯤꯉꯩꯗꯣ ꯗ ꯂꯣꯏ ꯄꯨꯊꯣꯔꯛꯑꯦ꯫ ꯃꯌꯥꯝꯗꯗꯤ ꯑꯩꯈꯣꯏ ꯂꯩꯀꯥꯏꯁꯦ ꯀꯃꯥꯏꯅ ꯇꯧꯕꯅꯣ ꯍꯥꯏꯗꯨꯁꯨ ꯑꯗꯨꯝ ꯃꯌꯥꯝꯗꯣ ꯃꯇꯦꯛ ꯃꯇꯦꯛ ꯑꯗꯨꯝ ꯎꯠꯆꯔꯛꯀꯦ꯫ ꯌꯦꯡꯃꯤꯟꯅꯁꯤ꯫ ꯃꯌꯥꯝ ꯑꯩꯈꯣꯏ ꯆꯠꯃꯤꯟꯅꯗꯣꯏꯁꯦ ꯁꯤꯗ ꯂꯩꯔꯦ, ꯕꯦꯝꯆꯥ ꯂꯩꯔꯦ, ꯑꯗꯨ ꯂꯣꯏꯔ ꯑꯃꯁꯤꯒ ꯂꯩꯔꯦ꯫ ꯑꯩꯈꯣꯏ ꯍꯦꯟꯅ ꯅꯍꯥꯟ ꯅꯪꯕꯨ ꯍꯥꯏ ꯇꯧꯔꯣ ꯂꯥꯛꯍꯧꯅꯤ ꯅꯈꯣꯟꯅꯦ ꯆꯠꯃꯤꯟꯅꯗ꯭ꯔꯣꯒ ꯀꯩꯅꯣ? ꯁꯦ, ꯅꯦꯅꯥ ꯂꯩꯔꯦ꯫ ꯁꯦ, ꯅꯈꯣꯟ ꯍꯦ, ꯅꯈꯣꯟ ꯅꯁꯛꯇꯨ ꯎꯠꯀꯦꯅꯦ꯫ ꯍꯥꯏ ꯇꯧꯁꯜꯂꯣ꯫ ꯌꯥꯗꯦ, ꯃꯥ ꯍꯥꯏ ꯇꯧꯋꯦꯕ ꯃꯌꯥꯝ꯫ ꯅꯨꯡꯁꯥꯅ ꯅꯨꯡꯁꯥ ꯁꯥꯏꯕꯗ ꯕꯤꯈꯥꯅꯤꯕꯅꯦ ꯊꯣꯛꯏꯁꯦ꯫ ꯏꯕꯣ꯫ ꯅꯤꯕ ꯍꯧꯒꯠꯇ꯭ꯔꯤ ꯑꯩꯈꯣꯏꯕꯨ꯫ ꯕꯦꯝꯆꯥ ꯍꯨꯃꯥꯡꯅ ꯄꯨꯔꯣ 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 ꯀꯦꯟꯗꯣꯔꯦ ꯍꯥꯏꯕꯅꯤꯗ꯫ ꯍꯧꯗ꯭ꯔꯤ꯫ ꯊꯕꯛ ꯊꯣꯛꯑꯦ꯫ ꯏꯆꯦ ꯍꯣꯏ ꯂꯥꯛꯀꯅꯤ꯫ ꯁꯤꯅ ꯃꯣꯏ ꯌꯨꯝꯗ ꯅꯤꯕ ꯂꯥꯛꯏ꯫ ꯑꯩꯈꯣꯏꯅ ꯃꯥ ꯂꯩꯔꯦ꯫ ꯁꯤꯒꯩ ꯅꯤꯕ ꯍꯧꯒꯠꯂꯦ ꯑꯩꯈꯣꯏ꯫ ꯅꯃ ꯅꯤ ꯆꯠꯇ꯭ꯔꯕꯣ? ꯆꯠꯇ꯭ꯔꯦ꯫ ꯑꯣ꯫ ꯑꯣ, ꯁꯦ ꯐꯥꯎꯅꯕ ꯂꯩꯇ꯭ꯔꯦ ꯅꯠꯇ꯭ꯔꯥ? ꯎꯆꯨꯁꯦ ꯀꯌꯥꯝ ꯐꯖꯅ ꯃꯄꯥꯟ ꯁꯥꯏꯗꯣ꯫ ꯑꯩꯁ ꯅꯃꯣꯏ ꯌꯨꯝ ꯂꯩꯍꯧꯔꯣ ꯅꯃ꯫ ꯀꯩ ꯁꯥꯔꯝꯃꯤ? ꯅꯪ ꯑꯩ ꯐꯖꯈ꯭ꯔ ꯁꯤꯒ ꯐꯣꯇꯣꯒꯁꯦ ꯀꯩꯅꯣ ꯇꯧꯔꯤꯕꯣꯔꯦ꯫ ꯀꯩ ꯅꯠꯇꯦ꯫ ꯖꯦ ꯍꯣꯔꯤ, ꯖꯦ ꯍꯣꯔꯤ꯫ ꯋꯥ, ꯃꯥꯃꯣ ꯍꯣꯏꯒꯤ ꯀꯩꯅꯣꯁꯦ, ꯃꯅꯤ ꯄ꯭ꯂꯥꯟꯁꯦ ꯌꯥꯝ ꯐꯖꯔꯤꯅꯦ꯫ ꯅꯦ, ꯅꯤ ꯆꯠꯇ꯭ꯔꯕꯣ? ꯁꯣꯝꯗꯩꯁꯦ ꯀꯩ ꯑꯣꯏꯅꯣ ꯏꯅꯦ ꯑꯩꯁꯦ? ꯁꯣꯝꯗꯩ ꯔꯨꯝꯁꯦ? ꯑꯣ, ꯑꯣ꯫ ꯕꯥ, ꯃꯥꯃꯣꯏꯒꯤ ꯊꯣꯡꯒꯥꯟꯒꯤ ꯌꯦꯡꯉꯨꯅꯦ, ꯈꯥꯃꯦꯟꯁꯦ ꯃꯤ ꯉꯥꯛꯇ ꯌꯦꯡꯉꯨꯅꯦ꯫ ꯑꯩꯈꯣꯏꯗꯤ ꯒꯦꯠꯇꯩ ꯆꯪꯉꯛꯇ꯭ꯔꯦ, ꯈꯨꯂꯛ ꯈꯨꯂꯛ ꯐꯥꯎꯔꯒ꯫ ꯂꯩꯒ ꯌꯥꯝ ꯐꯖꯅ ꯊꯥꯏꯍꯦ꯫ ꯑꯣꯏ! ꯂꯩ꯫ ꯂꯩ ꯃꯔꯛꯇ ꯀꯥꯞꯄꯗꯣ꯫ ꯌꯨꯝ ꯀꯌꯥꯝ ꯐꯖ ꯁꯥꯔꯝꯃꯤ ꯃꯃꯣꯒꯤ꯫ ꯁꯪꯒꯣꯏ꯫ ꯖꯦ ꯍꯣꯔꯤ꯫ ꯖꯦ ꯍꯣꯔꯤ꯫ ꯖꯦ ꯍꯣꯔꯤ꯫ ꯐꯖꯗ꯭ꯔꯥ ꯃꯃꯣꯏ ꯌꯨꯝꯁꯦ? ꯌꯣꯟꯆꯥꯛ ꯑꯩꯈꯣꯏ ꯌꯨꯝ ꯑꯅꯤ ꯑꯍꯨꯝꯗꯅꯤ ꯈꯜꯂꯦ, ꯋꯥꯔꯦ꯫ ꯋꯥꯈꯠꯂꯛꯑꯦ꯫ ꯁꯥꯕꯅꯁꯨ ꯂꯣꯏꯔꯦ꯫ ꯑꯝꯇ ꯂꯩꯇ꯭ꯔꯣ? ꯅꯨꯡꯁꯤꯕꯅ ꯌꯦꯡꯉꯨ꯫ ꯌꯦꯡꯁꯦ꯫ ꯅꯨꯡꯁꯤꯗ꯭ꯔꯥ ꯌꯦꯡꯉꯨ꯫ ꯅꯣꯏ ꯌꯦꯡꯉꯨ꯫ ꯀꯩꯗꯧꯅꯣꯅꯦ? ꯀꯩꯗꯧꯅꯣꯅꯦ? ꯕꯤꯈꯥꯅꯤ ꯆꯠꯁꯤꯔꯣ? ꯆꯥꯛ ꯆꯥꯔꯝꯃꯦ, ꯆꯥꯛ ꯆꯥꯔꯝꯃꯦ꯫ ꯀꯨꯝ ꯃꯆꯥꯁꯦ ꯂꯥꯝꯃꯦ ꯌꯦꯡꯉꯨ ꯃꯌꯥꯝ꯫ ꯅꯨꯡꯁꯤꯗ꯭ꯔꯥ ꯌꯦꯡꯉꯨꯁꯦ꯫ ꯆꯥꯛ ꯆꯥꯔꯝꯕꯗ ꯄꯨꯊꯣꯔꯛꯏꯅꯦꯁꯦ꯫ ꯅꯨꯡꯁꯤꯗ꯭ꯔꯥ? ꯅꯪ ꯆꯠꯂꯔꯣꯏ? ꯑꯩ ꯆꯠꯂꯔꯣꯏ ꯍꯥꯏꯔꯝꯃꯤ꯫ ꯍꯩꯕꯣꯂꯥ! ꯖꯦ ꯍꯣꯔꯤ! ꯍꯩꯕꯣꯂꯥ! ꯖꯦ ꯍꯣꯔꯤ! ꯑꯁ, ꯌꯨꯝ ꯐꯖ ꯁꯥꯒꯠꯂꯝꯃꯦꯍꯦ꯫ ꯂꯨꯍꯣꯡ ꯃꯃꯥꯡ ꯂꯣꯏꯁꯟꯗꯣꯏꯃꯤꯅꯦ꯫ ꯑꯦ, ꯏꯕꯣꯛ! ꯂꯨꯍꯣꯡ ꯃꯃꯥꯡ ꯂꯣꯏꯁꯟꯗꯣꯏꯃꯤꯅꯦ꯫ ꯍꯣꯏ, ꯏꯕꯣꯛꯅ ꯈꯔꯒ ꯑꯃꯨꯛ ꯍꯦꯟꯅ ꯍꯥꯞꯄꯤꯗꯣꯔꯤꯌꯦ꯫ ꯍꯥꯞꯄ ꯃꯇꯝꯗ ꯑꯃꯨꯛꯀ ꯑꯃꯨꯛ ꯍꯥꯞꯄꯤꯃꯤꯗꯣ ꯅꯣꯏ ꯑꯍꯨꯝ꯫ ꯏꯕꯣꯛ ꯀꯨꯏ ꯄꯨꯟꯁꯤꯌꯨ꯫ ꯃꯤꯁꯦ, ꯃꯤꯁꯦ ꯗꯥꯗꯤ꯫ ꯍꯣꯏꯅꯦꯕ꯫ ꯏꯕꯣꯛ ꯀꯨꯏꯅ ꯄꯨꯟꯁꯤꯌꯨ꯫ ꯄꯨꯟꯁꯤꯒꯦ ꯏꯕꯦꯝꯃ꯫ ꯏꯁꯨꯁꯤꯡꯁꯤꯒꯤꯅꯦ, ꯕꯤꯗꯥꯏꯁꯦ ꯂꯣꯏꯕ ꯑꯃꯇꯪꯗꯤ ꯂꯩꯒꯦ ꯍꯥꯏꯅ ꯈꯜꯂꯤꯅꯦ꯫ ꯃꯥꯅꯤ, ꯃꯥꯅꯤ, ꯃꯥꯅꯤ꯫ ꯏꯃꯥ, ꯀꯩꯅꯣꯅꯤꯅꯦ, ꯀꯔꯤ? ꯃꯥꯂꯦꯝꯅꯤꯅꯦ, ꯂꯩꯁꯥꯕꯤ ꯐꯥꯔꯦ꯫ ꯑꯃꯅ ꯁꯣꯃꯨ, ꯑꯁꯤꯅ ꯁꯥ꯫ ꯂꯩꯁꯥꯕꯤ ꯂꯣꯏ ꯐꯥꯔꯦꯕ꯫ ꯁꯣꯝꯗ ꯀꯩꯅꯣ꯫ ꯃꯌꯥꯝ ꯃꯟꯗꯤꯔꯁꯦ ꯐꯖꯗ꯭ꯔꯥ? ꯑꯗꯣ, ꯅꯃꯜ ꯅꯤꯀꯥꯅꯤ ꯆꯠꯈ꯭ꯔꯕꯣ? ꯃꯌꯥꯝ, ꯁꯤꯁꯦ ꯑꯩꯈꯣꯏ ꯅꯦꯕꯣꯛꯀꯤ ꯃꯄꯥꯝꯅꯦ꯫ ꯍꯥꯟꯅꯒꯤ ꯌꯨꯝꯅꯦꯕꯀꯣ, ꯑꯅꯧꯕꯗꯤ ꯁꯥꯗꯣꯛꯇ꯭ꯔꯤ꯫ ꯁꯦ ꯑꯩꯈꯣꯏ ꯅꯦꯕꯣꯛꯀꯤ ꯃꯄꯥꯝꯅꯦ꯫ ꯍꯥ? ꯀꯔꯤ? ꯑꯗꯨꯁꯨ ꯐꯖ ꯂꯩꯔꯦ꯫ ꯑꯥꯔꯁꯨ ꯖꯦꯅꯝꯇ꯫ ꯑꯩꯈꯣꯏꯁꯨ ꯑꯩꯈꯣꯏ ꯑꯍꯨꯝꯇ ꯅꯤꯔꯦ꯫ ꯃꯥꯁꯨ ꯃꯤ ꯄꯨꯝꯅꯃꯛꯁꯨ ꯃꯥꯏ ꯃꯥꯏ ꯊꯣꯛꯄ ꯂꯣꯏ ꯅꯤꯅꯩ꯫ ꯑꯩꯈꯣꯏꯁꯨ ꯑꯩꯈꯣꯏ ꯑꯍꯨꯝꯇ ꯑꯗꯨꯝ ꯇꯧꯔ ꯅꯤꯔ ꯂꯥꯛꯑꯦ꯫ ꯅꯠꯇ꯭ꯔꯥ? ꯃꯕꯨꯡꯒꯤ ꯌꯨꯝꯅꯤ ꯑꯁꯣꯝꯗꯩꯁꯤꯁꯨ꯫ ꯑꯥꯗꯩ ꯃꯅꯨꯡꯗꯩꯁꯤꯁꯨ꯫ ꯑꯩꯈꯣꯏ ꯑꯍꯨꯝꯇꯅꯤ꯫ ꯅꯪ ꯀꯅꯥ ꯀꯅꯥ ꯅꯦꯃꯤꯟꯅꯗꯣꯏꯅꯣ? ꯃꯤ ꯌꯥꯝꯕꯤꯔꯣ? ꯅꯨꯡꯁꯤꯕ ꯑꯃ ꯂꯩꯔꯦ꯫ ꯀꯩꯅꯣꯒꯤꯗꯨꯔꯥ? ꯐꯦꯅꯥꯏꯒꯤ꯫ ꯐꯦꯅꯥꯏꯒꯤ꯫ ꯌꯥ, ꯅꯨꯡꯁꯤꯗ꯭ꯔꯥ ꯌꯦꯡꯉꯨꯅꯦ꯫ ꯍꯩ, ꯍꯩ꯫ ꯐꯦꯅꯥꯏ ꯃꯥꯜꯂꯤ ꯃꯥꯅꯦ ꯃꯁꯛꯁꯦ꯫ ꯃꯃꯥꯅ ꯇꯨꯝꯃꯣ ꯌꯥꯗꯦ, ꯑꯩꯅ ꯅꯝꯁꯤꯜꯂꯝꯃꯤ꯫ ꯁꯅꯥꯔꯩ ꯁꯥꯠꯂꯦ꯫ ꯐꯖꯅ ꯐꯖꯗ꯭ꯔꯥ? ꯂꯣꯏꯔꯦ꯫ ꯃꯤ ꯌꯥꯝ ꯂꯥꯛꯊꯅꯔꯦꯗ꯫ ꯂꯩꯕꯥꯛ ꯁꯥꯒꯠꯄ ꯃꯆꯤꯟ ꯐꯥꯗꯣꯛ ꯂꯥꯛꯄꯩꯅꯦ꯫ ꯂꯣꯏꯔꯦ, ꯁꯝꯒ ꯆꯥꯟꯅꯗꯕ ꯍꯧꯔꯦꯅꯦ ꯑꯩꯒꯤꯗꯤ ꯑꯗꯨ꯫ ꯀ꯭ꯂꯤꯞꯅ ꯐꯥꯖꯤꯜꯂꯛꯑꯗꯤ ꯐꯕ꯫ ꯐꯥꯔꯤꯅꯤ꯫ ꯇꯥꯟꯊꯔꯛꯏꯃꯤ꯫ ꯅꯦꯅꯥ ꯋꯥꯔꯛꯑꯕꯣ? ꯃꯅꯤꯡ ꯏꯟꯅꯕ ꯋꯥꯔꯛꯑꯕꯣ? ꯅꯦ꯫ ꯍꯨꯃꯥꯡ ꯉꯥꯛꯇ ꯉꯥꯏꯔꯦ ꯅꯞ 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 ꯆꯠꯄꯁꯤꯗꯤ, ꯂꯥꯎꯔꯤꯁꯦ꯫ ꯆꯠꯂꯤꯁꯤꯗꯤ꯫ ꯖꯦ ꯍꯣꯔꯤ꯫ ꯉꯥ ꯑꯃ ꯇꯧꯏꯁꯦ ꯌꯦꯡꯉꯨ꯫ ꯃꯣꯕꯥꯏꯜ ꯌꯦꯡꯉꯤ꯫ ꯈꯔ ꯈꯔ ꯇꯧꯅ ꯑꯩꯈꯣꯏ ꯂꯣꯏꯔꯛꯇꯣꯔꯦ ꯃꯌꯥꯝ꯫ ꯈꯨꯟ ꯂꯣꯏꯔꯛꯇꯣꯔꯦ꯫ ꯑꯃꯁꯨ ꯋꯥꯁꯜꯂꯛꯑꯦ꯫ ꯕꯦꯟꯆꯥ, ꯅꯪꯗꯤ ꯋꯥꯔꯕ? ꯍꯧꯖꯤꯛ ꯈꯤꯇꯪ ꯅꯨꯡꯁꯥꯁꯦ ꯅꯦꯝꯊꯔꯛꯄꯗꯣ ꯈꯤꯇꯪ ꯐꯕꯗꯧꯅ ꯇꯧꯏ ꯅꯠꯇ꯭ꯔꯥ? ꯈꯣꯡꯁꯤꯁꯨ ꯇꯠꯂꯦ꯫ ꯉꯔꯥꯡ ꯆꯥꯛꯁꯪ ꯃꯩ ꯊꯥꯈꯤꯕꯩ꯫ ꯑꯥꯗ ꯁꯤꯒ ꯌꯨꯝ ꯑꯃꯈꯛ ꯂꯩꯔꯤ, ꯏꯒꯥ ꯍꯣꯏꯒꯤ ꯌꯨꯝ꯫ ꯑꯗꯣ ꯁꯣꯝꯗ ꯍꯥꯏꯖꯤꯜꯂꯒ ꯌꯨꯝꯅꯥꯛ ꯑꯃꯅꯤꯇ ꯉꯥꯏꯔꯦ, ꯂꯣꯏꯔꯦ꯫ ꯑꯩꯈꯣꯏ ꯌꯥꯝ ꯉꯟꯅ ꯂꯣꯏꯅꯦ ꯅꯠꯇ꯭ꯔꯥ? ꯐꯖꯅ ꯈꯦꯇꯤ ꯇꯧꯔꯦ ꯃꯣꯏꯁꯦ꯫ ꯑꯩꯈꯣꯏ ꯈꯨꯟꯒꯤ ꯈ꯭ꯋꯥꯏꯗꯒꯤ ꯈꯨꯟꯗꯣꯟ ꯃꯇꯣꯟꯅꯤ ꯁꯤꯅ ꯃꯌꯥꯝ꯫ ꯁꯤꯒ ꯂꯣꯏꯔꯦ꯫ ꯑꯩꯈꯣꯏ ꯑꯍꯨꯝꯁꯦ ꯏꯟ ꯏꯟ ꯆꯠꯄꯗ ꯈꯨꯟꯗꯤ ꯈꯨꯟꯗꯣꯟ ꯌꯧꯔꯛꯑꯦ꯫ ꯑꯗꯣ ꯉꯔꯥꯡ ꯅꯍꯥꯟ ꯅꯣꯡ ꯇꯥꯔꯝꯕꯒꯤ ꯂꯣꯏꯔꯦ꯫ ꯂꯦꯟꯒ ꯇꯥꯏꯗꯨꯅꯤꯅ ꯅꯣꯡꯉꯥꯜꯂꯛꯄꯗ꯫ ꯃꯌꯥꯝ ꯑꯩꯈꯣꯏ ꯍꯜꯂꯛꯑꯦ꯫ ꯑꯗꯣ ꯄꯩꯁꯥ ꯊꯤꯒꯦ ꯇꯧꯔꯤ, ꯑꯗꯨꯒꯅꯦ ꯆꯥ ꯊꯛꯀꯦ ꯇꯧꯔꯤ꯫ ꯑꯩꯈꯣꯏ ꯍꯜꯂꯛꯑꯒ ꯆꯥꯟꯗꯤ ꯌꯥꯎꯗ꯭ꯔꯤ꯫ ꯌꯥꯎꯕꯅꯤ꯫ ꯆꯥꯟꯗꯤ ꯍꯥꯞꯄꯤꯔꯣ? ꯋꯥꯔꯦ, ꯍꯨꯃꯥꯡꯅꯁꯨ ꯂꯣꯏꯔꯦ꯫ ꯍꯥꯞꯄꯤꯔꯣ?